ꯊꯥꯏꯅ ꯆꯠꯄꯤꯌꯣ, ꯊꯥꯏꯅ ꯆꯠꯄꯤꯌꯣ꯫ ꯌꯦꯠꯇ ꯆꯠꯀꯦꯔꯥ, ꯑꯣꯏꯗ ꯆꯠꯀꯦꯔꯥ, ꯅꯪꯒꯤ ꯃꯇꯥꯏ ꯊꯩꯗꯣꯛꯑꯗꯣ꯫ ꯀꯃꯟ ꯁꯦꯟꯁ ꯂꯩꯕ ꯏꯕꯨꯡꯉꯣ꯫ ꯑꯁꯨꯛ ꯆꯥꯎꯕ ꯂꯝꯕꯤ ꯊꯧꯒꯦꯗꯤ ꯂꯩꯇꯗꯅ꯫ ꯑꯩ ꯇꯨꯡꯒꯤ ꯊꯧꯖꯤꯜꯂꯤꯕ ꯅꯪ ꯀꯃꯟ ꯁꯦꯟꯁ ꯀꯌꯥꯝ ꯋꯥꯠꯀꯦ? Hello, common sense. ꯒꯥꯔꯤ ꯍꯦꯛꯇ ꯃꯌꯥꯏ ꯆꯠꯅꯤ ꯂꯩꯕ꯭ꯔꯣ? Common sense. ꯈꯣꯡ ꯆꯠꯄ ꯑꯩꯈꯣꯏꯁꯨ ꯅꯣꯡ ꯐꯥꯗꯣꯛꯇꯤ ꯃꯌꯥꯏꯁꯤ ꯆꯠꯄ ꯌꯥꯏ ꯀꯩꯅꯣ꯫ ꯑꯁ, ꯌꯥꯝ ꯂꯥꯎꯋꯦꯍꯦ꯫ ꯍꯣꯏ, ꯅꯪꯒꯨꯝꯕꯗꯤ ꯍꯥꯏꯔꯨꯅꯨ꯫ ꯏꯝꯐꯥꯜ ꯃꯆꯥꯅꯦ ꯑꯩꯅ ꯀꯣꯏꯅꯔꯤꯁꯦ꯫ ꯏꯝꯐꯥꯜ ꯃꯆꯥ, ꯏꯝꯐꯥꯜ ꯃꯆꯥ꯫ ꯅꯪꯗꯔ ꯏꯝꯐꯥꯜ ꯃꯆꯥ ꯀꯣꯏꯅꯔꯤꯁꯦ? ꯅꯪ ꯈꯪꯗ꯭ꯔꯥ? ꯁ꯭ꯇꯣꯞ! ꯁ꯭ꯇꯣꯞ! ꯏꯝꯐꯥꯜ ꯃꯆꯥꯁꯤꯡꯗ ꯅꯤꯡꯊꯝ ꯊꯥꯗ ꯒꯦꯁꯂꯦꯟ ꯇꯩꯗꯕ ꯐꯨꯋꯥꯎꯅꯕ ꯉꯥꯛꯇꯅꯤ ꯍꯥꯏꯔꯤꯁꯤꯅꯤ꯫ ꯏꯝꯐꯥꯜ ꯃꯆꯥ꯫ ꯊꯣꯏ, ꯏꯕꯥꯅꯤ ꯅꯨꯡꯁꯤꯅꯕꯁꯦ ꯌꯥꯝ ꯋꯥꯔꯦ꯫ ꯁꯦꯜꯅ ꯃꯔꯣꯟ ꯑꯃ ꯄꯥꯏꯗꯕꯅꯦ꯫ ꯅꯪꯁꯨ ꯅꯣꯡ ꯐꯥꯗꯣꯛꯇꯤ ꯄꯨꯊꯣꯛꯄ ꯌꯥꯏꯗꯅ꯫ ꯃꯅꯥꯏꯖꯥ, ꯍꯥꯎ꯫ ꯑꯉꯥꯡꯕ ꯂꯤꯛꯂꯤ ꯁꯠꯇꯣꯛꯑꯣ꯫ ꯑꯣ, ꯁꯠꯇꯣꯛꯑꯦ꯫ ꯂꯥꯏꯅꯣ ꯂꯥꯏꯃ ꯃꯅꯥꯏꯖꯥ, ꯍꯥꯎ꯫ ꯃꯈꯨꯝ ꯂꯩꯊꯣꯛꯑꯣ꯫ ꯑꯣ, ꯂꯩꯊꯣꯛꯑꯦ꯫ ꯃꯥꯏ ꯃꯥꯏ ꯗꯤꯁꯄꯣ ꯒ꯭ꯂꯥꯁꯇ ꯍꯩꯖꯤꯜꯂꯣ꯫ ꯑꯣ, ꯍꯩꯖꯤꯜꯂꯦ꯫ ꯂꯥꯏꯅꯣ ꯂꯥꯏꯃ ꯃꯅꯥꯏꯖꯥ, ꯍꯥꯎ꯫ ꯃꯤꯅꯔꯦꯜ ꯋꯥꯇꯔ ꯌꯥꯟꯁꯤꯜꯂꯣ꯫ ꯑꯣ, ꯌꯥꯟꯁꯤꯜꯂꯦ꯫ ꯂꯥꯏꯅꯣ ꯂꯥꯏꯃ ꯃꯅꯥꯏꯖꯥ, ꯍꯥꯎ꯫ ꯃꯥꯏ ꯃꯥꯏ ꯈꯅꯥꯎꯗ ꯍꯩꯖꯤꯜꯂꯣ꯫ ꯑꯣ, ꯍꯩꯖꯤꯜꯂꯦ꯫ ꯉꯥꯎꯈꯥꯏꯁꯦ, ꯉꯥꯎꯈꯥꯏꯁꯦ꯫ ꯉꯥꯎꯈꯥꯏꯁꯦ꯫ ꯍꯧꯖꯤꯛꯀꯥꯟꯒꯤ ꯂꯩꯁꯥꯕꯤ ꯂꯧꯗꯣꯏ ꯁꯔꯨꯛꯄꯨꯗꯤ ꯊꯥꯡꯉꯩ ꯁꯦꯡꯅ ꯃꯔꯥꯏꯕꯛ ꯊꯤꯔꯕꯤ ꯃꯧ ꯑꯃ ꯑꯣꯏꯅ ꯂꯧ ꯐꯔꯖꯥꯠꯅꯤꯗ꯫ ꯀꯌꯥꯗꯅꯣꯅꯦ?